ꯍꯟꯗꯛ ꯗꯤꯋꯥꯂꯤꯁꯤꯕꯨ ꯑꯩ ꯀꯩ ꯒꯤꯐ ꯄꯤꯁꯤꯒꯦ ꯇꯧꯔꯤꯁꯦ? ꯑꯩꯈꯣꯏ ꯃꯥꯅ ꯑꯩꯉꯣꯟꯗ ꯆꯥꯎꯅ ꯔꯥꯃꯥꯟ ꯖꯣꯒ ꯉꯥꯔꯤꯒꯗꯤ ꯄꯤꯔꯝꯕꯅꯤ꯫ ꯃꯁꯤ ꯍꯦꯛꯇ ꯄꯤꯔꯁꯤꯔ? ꯍꯦ ꯔꯥ꯫ ꯍꯦ, ꯁꯤ ꯍꯦꯛꯇ ꯄꯤꯔꯒꯦꯗ꯫ ꯍꯦ, ꯉꯥꯔꯤꯁꯦ ꯆꯥꯊꯣꯛꯑꯒ ꯔꯥꯃꯥꯟꯁꯤꯗ ꯄꯤꯔꯒꯦ꯫ ꯍꯦ, ꯀꯥꯟꯅꯗꯦ꯫ ꯉꯥꯔꯤ꯫ ꯍꯦ, ꯑꯁ, ꯄꯨꯂꯞ ꯄꯤꯔꯒꯦ꯫ ꯅꯨꯡꯁꯤꯕꯅꯤꯗ ꯏꯇꯨꯗꯨꯁꯨ꯫ ꯑꯩꯕꯨ ꯆꯥ ꯐꯪꯗꯦ, ꯃꯉꯣꯟꯗ ꯍꯦꯛꯇ ꯄꯤꯔꯗꯨꯝ꯫ ꯄꯤꯔꯒꯦꯗ꯫ ꯑꯩꯈꯣꯏ ꯏꯇꯥꯎ ꯊꯣꯝꯕꯗ ꯐꯣꯟꯗꯣ ꯇꯧꯒꯦ꯫ ꯍꯜꯂꯣ ꯏꯇꯥꯎ, ꯇꯥꯕ꯭ꯔꯣ? ꯍꯜꯂꯣ ꯏꯇꯥꯎ, ꯀꯩ ꯂꯩꯔꯒꯦ? ꯑꯩ ꯂꯝꯕꯤꯗ ꯆꯠꯂꯤꯌꯦ꯫ ꯌꯥꯏꯌꯦ, ꯌꯥꯏꯌꯦ꯫ ꯎꯅꯧꯁꯦ꯫ ꯍꯣꯏ, ꯍꯣꯏ, ꯂꯥꯛꯀꯦ, ꯂꯥꯛꯀꯦ ꯏꯇꯥꯎ꯫ ꯊꯝꯃꯦ, ꯊꯝꯃꯦ꯫ ꯍꯣꯏ, ꯐꯔꯦ, ꯐꯔꯦ, ꯏꯇꯥꯎ, ꯑꯗꯨꯝ ꯊꯝꯃꯣ, ꯑꯩ ꯊꯣꯛꯂꯛꯑꯒꯦ꯫ ꯍꯜꯂꯣ, ꯏꯇꯥꯎ, ꯂꯥꯛꯑꯣ꯫ ꯂꯥꯛꯑꯣ꯫ ꯊꯦꯡꯉꯦ, ꯉꯁꯥꯏ ꯉꯥꯏ ꯂꯩꯔꯦ ꯅꯪ꯫ ꯑꯁ, ꯍꯣꯏ, ꯏꯇꯥꯎ, ꯂꯥꯛꯑꯣ, ꯆꯠ, ꯊꯦꯡꯉꯦ ꯂꯥꯛꯑꯣ, ꯅꯪ꯫ ꯑꯁ꯫ ꯏꯇꯥꯎ, ꯅꯪ ꯉꯥꯃꯨꯛꯀꯤ ꯑꯗꯨꯃꯥꯏꯅꯀꯣ, ꯅꯨꯄꯤ ꯑꯉꯥꯡ ꯎ ꯌꯥꯗꯕꯤ ꯇꯧꯔꯛꯀꯅꯨꯀꯣ꯫ ꯑꯗꯨ ꯇꯧꯔꯗꯤ ꯂꯣꯏꯔꯦꯍꯦ꯫ ꯇꯧꯔꯣꯏ ꯏꯇꯥꯎ, ꯅꯪꯒꯤ ꯅꯨꯄꯤꯗꯣ ꯑꯩꯅ ꯀꯃꯥꯏꯅ ꯇꯧꯗꯣꯏꯅꯣ, ꯏꯇꯥꯎ? ꯑꯗꯨꯃꯥꯏꯅ ꯇꯧꯔꯗꯤ ꯑꯍꯥꯟꯕ ꯀꯣꯏꯕ ꯅꯨꯄꯤꯒ ꯑꯣꯏꯔꯦꯕꯣ, ꯏꯇꯥꯎ꯫ ꯑꯁ, ꯌꯥꯔꯣꯏꯕꯣ꯫ ꯍꯣꯏ, ꯏꯇꯥꯎ, ꯀꯩꯁꯨ ꯇꯧꯔꯣꯏ, ꯏꯇꯥꯎ, ꯀꯩꯁꯨ ꯇꯧꯔꯣꯏ꯫ ꯀꯩꯝ ꯈꯜꯂꯨꯅꯨ, ꯏꯇꯥꯎ, ꯀꯩꯝ ꯇꯧꯔꯣꯏ꯫ ꯏꯇꯥꯎ, ꯑꯗꯨꯃꯥꯏꯅꯕꯨ ꯇꯧꯔꯣꯏ꯫ ꯑꯩ ꯆꯠꯁꯤ ꯂꯥꯛꯑꯣꯅꯦ꯫ ꯍꯣꯏ, ꯍꯣꯏ, ꯍꯣꯏ꯫ ꯑꯗꯨꯃꯥꯏꯅ ꯇꯧꯕꯅꯦ꯫ ꯏꯇꯥꯎ, ꯄꯩꯁꯥ ꯂꯩ, ꯏꯇꯥꯎ꯫ ꯃꯗꯨꯗꯤ ꯐꯖꯗ꯭ꯔꯥ? ꯑꯗꯨꯗꯤ, ꯐꯖꯩ, ꯏꯇꯥꯎ꯫ ꯏꯇꯥꯎ, ꯑꯗꯨꯗꯤ ꯅꯪ ꯁꯤꯗ ꯉꯥꯛꯇꯪ ꯂꯩꯔꯝꯃꯣ꯫ ꯑꯩ ꯃꯤꯅꯤꯠ ꯐꯥꯔꯣꯏ꯫ ꯁꯤ ꯄꯤꯔꯝꯃꯣ, ꯁꯠ ꯊꯣꯛꯂꯛꯑꯒꯦꯕ꯫ ꯍꯣꯏ, ꯏꯇꯥꯎ, ꯍꯣꯏ, ꯍꯣꯏ꯫ ꯂꯩꯔꯝꯃꯒꯦ, ꯏꯇꯥꯎ꯫ ꯇꯥꯃꯣ꯫ ꯀꯌꯥꯝ ꯀꯨꯏꯔꯦ ꯉꯥꯏꯕ, ꯕꯦꯕꯤ? ꯇꯥꯃꯣ ꯂꯥꯛꯄꯗ ꯉꯁꯥꯏꯒꯤ ꯋꯥꯔꯦ꯫ ꯁꯦ, ꯋꯥꯔꯦꯅꯦ, ꯔꯣꯃꯥꯟꯖꯣ ꯂꯩꯔꯛꯄꯅꯦ꯫ ꯆꯥꯁꯤꯜꯂꯣ꯫ ꯆꯣꯀꯣ ꯄꯥꯏ ꯂꯩꯔꯣ ꯍꯥꯏꯔꯒ ꯔꯣꯃꯥꯟꯖꯣ ꯑꯣꯏꯅ ꯂꯩꯔꯛꯏꯕ꯫ ꯂꯩꯔꯝꯃꯥꯗ ꯄꯤꯖꯧ ꯆꯣ꯫ ꯅꯪ ꯔꯣꯃꯥꯟꯖꯣ ꯆꯥꯔꯣꯏꯗꯕꯅꯦ ꯁꯦ꯫ ꯉꯥꯔꯤ ꯀꯩꯅꯣ ꯆꯥꯛꯀ ꯆꯥꯎ꯫ ꯁꯤꯕꯨ ꯅꯣꯏ ꯅꯄꯥꯗꯣ꯫ ꯍꯥ? ꯉꯥꯔꯤ ꯁꯤꯗꯤ ꯇꯣꯛꯑꯣ꯫ ꯀꯔꯤ? ꯅꯪꯅ ꯑꯩꯈꯣꯏ ꯏꯄꯥꯒ ꯄꯨꯟꯕ? ꯅꯪꯒꯨꯝꯕ ꯂꯋꯥꯏ ꯅꯨꯄꯤꯗꯨ ꯀꯣꯏꯔꯣꯏ꯫ ꯅꯪꯒꯨꯝꯕ ꯂꯋꯥꯏ ꯅꯨꯄꯥꯗ ꯑꯩ ꯁꯨꯡꯀꯣꯏ ꯀꯣꯏꯔꯣꯏ꯫ ꯃꯣꯏꯁꯨ ꯈꯟꯅꯩ ꯃꯥꯏꯅꯤ꯫ ꯊꯕꯛꯀ ꯅꯪꯊꯣꯛꯈ꯭ꯔꯦꯅꯦ꯫ ꯑꯁ, ꯑꯩ ꯍꯣꯔꯦꯟ ꯈꯨꯜꯂ ꯆꯥꯎꯒꯦ꯫ ꯉꯥꯛꯇꯕꯨ ꯂꯨꯝꯃ ꯂꯩꯒꯦ꯫ ꯑꯗꯨꯒꯨꯝꯕ ꯅꯨꯄꯥꯗꯤ ꯄꯨꯟꯁꯤꯗ ꯀꯣꯏꯔꯣꯏꯌꯦ꯫ ꯄꯨꯟꯁꯤꯗꯁꯨ ꯊꯦꯡꯅꯔꯣꯏ꯫ ꯆꯠꯈ꯭ꯔ ꯃꯥꯏꯅꯦ꯫ ꯑꯆꯥꯄꯣꯠꯇꯨꯕꯨ ꯈꯨꯜꯂ ꯆꯥꯊꯣꯛꯑꯒꯦ꯫ ꯁꯤꯗꯤ ꯉꯥꯔꯤꯅꯤꯅꯦ꯫ ꯍꯩꯁ, ꯁꯣꯝꯗꯁꯨ ꯍꯨꯟꯗꯣꯛꯈꯤ ꯇꯧꯕꯅꯤ꯫ ꯁꯤꯗꯤ ꯔꯃꯥꯟꯖꯣꯅꯤꯅꯦ꯫ ꯑꯗꯨ ꯆꯥꯒꯦ꯫ ꯁꯛꯇꯥꯗꯨꯒ ꯆꯠꯀꯦ ꯌꯥꯔꯦ꯫ ꯀꯩꯅꯣ ꯁꯤ ꯉꯥꯏ ꯇꯧꯔꯤꯁꯤꯅ? ꯍꯦ! ꯍꯦ! ꯃꯁꯤ ꯑꯉꯥꯡꯁꯦ꯫ ꯃꯁꯤ, ꯁꯤ ꯀꯅꯥꯅ ꯈꯨꯠꯅ ꯇꯧ ꯑꯉꯥꯡꯅꯣ? ꯆꯦ, ꯆꯥꯗꯦ꯫ ꯆꯦ, ꯆꯥꯔꯣꯏ, ꯆꯦ, ꯆꯥꯔꯣꯏ꯫ ꯆꯦ, ꯆꯥꯔꯣꯏ꯫ ꯆꯦ, ꯆꯥꯅꯕ ꯑꯝꯇꯪ ꯄꯤꯔꯝꯃꯣ꯫ ꯀꯔꯤꯒꯤ ꯑꯃꯇꯪ?